ꯃꯌꯥꯝ, ꯉꯁꯤꯒꯤ ꯚꯤꯗꯤꯑꯣ ꯑꯁꯤꯗꯤ ꯏꯟꯗꯤꯌꯥꯅ ꯅꯤꯡꯇꯝꯕ ꯍꯦꯛ ꯐꯪꯂꯛꯄ ꯃꯇꯨꯡꯗꯒꯤ ꯉꯁꯤ ꯐꯥꯎꯕꯗ ꯄꯥꯜꯂꯛꯈꯤꯕ ꯄ꯭ꯔꯥꯏꯝ ꯃꯤꯅꯤꯁꯇꯔꯁꯤꯡꯒꯤ ꯃꯃꯤꯡ ꯑꯃꯗꯤ ꯁꯣꯛꯅꯆꯤꯡꯕ ꯈꯪꯃꯤꯟꯅꯔꯁꯤ ꯑꯃꯨꯛ꯫ ꯑꯗꯨ ꯚꯤꯗꯤꯑꯣ ꯑꯁꯤ ꯃꯈꯥ ꯇꯥꯗ꯭ꯔꯤꯉꯩꯒꯤ ꯃꯃꯥꯡꯗ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ, ꯂꯥꯏꯛ ꯑꯃꯗꯤ ꯁꯤꯌꯔ ꯇꯧꯕꯤꯗꯨꯅ ꯆꯦꯅꯦꯜ ꯑꯁꯤꯕꯨ ꯁꯄꯣꯔꯠ ꯇꯧꯕꯤꯌꯨ꯫ ꯑꯗꯨꯗꯤ ꯍꯧꯖꯤꯛ ꯃꯈꯥ ꯑꯃꯨꯛ ꯈꯪꯃꯤꯟꯅꯔꯁꯤ꯫ ꯏꯟꯗꯤꯌꯥꯅ ꯅꯤꯡꯇꯝꯂꯕ ꯃꯇꯨꯡ 15 ꯑꯥꯒꯁ 1947ꯗꯒꯤ ꯍꯧꯔꯒ 27 ꯃꯦ 1964 ꯐꯥꯎꯕ ꯏꯟꯗꯤꯌꯥꯒꯤ ꯈ꯭ꯋꯥꯏꯗꯒꯤ ꯏꯍꯥꯟ ꯍꯥꯟꯕ ꯄ꯭ꯔꯥꯏꯝ ꯃꯤꯅꯤꯁꯇꯔ ꯑꯣꯏꯅ ꯖꯋꯥꯍꯔꯂꯥꯜ ꯅꯦꯍꯔꯨꯅ ꯄ꯭ꯔꯥꯏꯝ ꯃꯤꯅꯤꯁꯇꯔ ꯑꯣꯏꯈꯤ꯫ ꯃꯍꯥꯛ ꯆꯍꯤ 16, ꯅꯨꯃꯤꯠ 286 ꯄ꯭ꯔꯥꯏꯝ ꯃꯤꯅꯤꯁꯇꯔ ꯑꯣꯏꯅ ꯄꯥꯟꯈꯤ꯫ ꯃꯍꯥꯛ ꯏꯪ ꯁꯣꯛ 1889ꯗ ꯄꯣꯛꯈꯤ, ꯂꯣꯏꯅꯅ ꯏꯪ ꯁꯣꯛ 1964ꯗ ꯃꯍꯥꯛ ꯂꯩꯈꯤꯗꯦ꯫ ꯃꯈꯥ ꯇꯥꯔꯛꯄꯗ ꯖꯋꯥꯍꯔꯂꯥꯜ ꯅꯦꯍꯔꯨ ꯂꯩꯈꯤꯗ꯭ꯔꯕ ꯃꯇꯨꯡ 27 ꯃꯦ 1964ꯗꯒꯤ ꯍꯧꯔꯒ 9 ꯖꯨꯟ 1964 ꯐꯥꯎꯕ ꯅꯨꯃꯤꯠ 13ꯅꯤꯒꯤ ꯑꯣꯏꯅ ꯒꯨꯜꯖꯥꯔꯤꯂꯥꯜ ꯅꯟꯗꯅ ꯐꯥꯔꯁ ꯑꯦꯛꯇꯤꯡ ꯄ꯭ꯔꯥꯏꯝ ꯃꯤꯅꯤꯁꯇꯔ ꯑꯣꯏꯅ ꯄꯥꯟꯈꯤ꯫ ꯒꯨꯜꯖꯥꯔꯤꯂꯥꯜ ꯅꯟꯗ 1898ꯇ ꯄꯣꯛꯈꯤ, ꯑꯗꯨꯒ 1988ꯇ ꯃꯍꯥꯛ ꯂꯩꯈꯤꯗꯦ꯫ ꯒꯨꯜꯖꯥꯔꯤꯂꯥꯜ ꯅꯟꯗꯅ ꯑꯍꯥꯟꯕ ꯑꯦꯛꯇꯤꯡ ꯄ꯭ꯔꯥꯏꯝ ꯃꯤꯅꯤꯁꯇꯔ ꯑꯣꯏꯅ ꯅꯨꯃꯤꯠ 13ꯅꯤ ꯄ꯭ꯔꯥꯏꯝ ꯃꯤꯅꯤꯁꯇꯔ ꯑꯣꯏꯅ ꯄꯥꯜꯂꯕ ꯃꯇꯨꯡ, ꯂꯥꯜ ꯕꯍꯥꯗꯨꯔ ꯁꯥꯁꯇ꯭ꯔꯤꯅ 9 ꯖꯨꯟ 1964ꯗꯒꯤ ꯍꯧꯔꯒ 11 ꯖꯅꯋꯥꯔꯤ 1966 ꯐꯥꯎꯕ ꯆꯍꯤ ꯑꯃꯒ ꯅꯨꯃꯤꯠ 216ꯅꯤ ꯄ꯭ꯔꯥꯏꯝ ꯃꯤꯅꯤꯁꯇꯔ ꯑꯣꯏꯅ ꯄꯥꯟꯈꯤ꯫ ꯂꯥꯜ ꯕꯍꯥꯗꯨꯔ ꯁꯥꯁꯇ꯭ꯔꯤ ꯏꯪ ꯁꯣꯛ 1904ꯗ ꯄꯣꯛꯈꯤ, ꯑꯗꯨꯒ 1966ꯇ ꯃꯍꯥꯛ ꯑꯔꯣꯏꯕ ꯌꯥꯍꯤꯞ ꯇꯥꯟꯈꯤ꯫ ꯂꯥꯜ ꯕꯍꯥꯗꯨꯔ ꯁꯥꯁꯇ꯭ꯔꯤ ꯂꯩꯈꯤꯗ꯭ꯔꯕ ꯃꯇꯨꯡꯗ 11 ꯖꯅꯋꯥꯔꯤ 1966ꯇꯒꯤ 24 ꯖꯅꯋꯥꯔꯤ 1966 ꯐꯥꯎꯕ ꯒꯨꯜꯖꯥꯔꯤꯂꯥꯜꯅ ꯑꯃꯨꯛ ꯍꯟꯅ ꯑꯦꯛꯇꯤꯡ ꯄ꯭ꯔꯥꯏꯝ ꯃꯤꯅꯤꯁꯇꯔ ꯑꯣꯏꯅ ꯅꯨꯃꯤꯠ 13ꯅꯤ ꯊꯧ ꯄꯨꯈꯤ꯫ ꯒꯨꯜꯖꯥꯔꯤꯂꯥꯜ ꯅꯟꯗꯅ ꯅꯨꯃꯤꯠ 13ꯅꯤ ꯑꯦꯛꯇꯤꯡ ꯄ꯭ꯔꯥꯏꯝ ꯃꯤꯅꯤꯁꯇꯔ ꯑꯣꯏꯅ ꯊꯧ ꯄꯨꯔꯕ ꯃꯇꯨꯡ, 24 ꯖꯅꯋꯥꯔꯤ 1966ꯇꯒꯤ ꯍꯧꯔꯒ 24 ꯃꯥꯔꯆ 1977 ꯐꯥꯎꯕ ꯏꯟꯗꯤꯔꯥ ꯒꯥꯟꯙꯤꯅ ꯆꯍꯤ 11, ꯅꯨꯃꯤꯠ 59ꯅꯤ ꯄ꯭ꯔꯥꯏꯝ ꯃꯤꯅꯤꯁꯇꯔ ꯑꯣꯏꯅ ꯄꯥꯟꯈꯤ꯫ ꯏꯟꯗꯤꯔꯥ ꯒꯥꯟꯙꯤ ꯏꯟꯗꯤꯌꯥꯒꯤ ꯈ꯭ꯋꯥꯏꯗꯒꯤ ꯏꯍꯥꯟ ꯍꯥꯟꯕ ꯅꯨꯄꯤꯒꯤ ꯄ꯭ꯔꯥꯏꯝ ꯃꯤꯅꯤꯁꯇꯔꯁꯨ ꯑꯣꯏꯈꯤ꯫ ꯏꯟꯗꯤꯔꯥ ꯒꯥꯟꯙꯤꯅ ꯆꯍꯤ 11, ꯅꯨꯃꯤꯠ 59ꯅꯤ ꯄ꯭ꯔꯥꯏꯝ ꯃꯤꯅꯤꯁꯇꯔ ꯑꯣꯏꯅ ꯄꯥꯜꯂꯝꯂꯕ ꯃꯇꯨꯡ, 24 ꯃꯥꯔꯆ 1977ꯗꯒꯤ ꯍꯧꯔꯒ 28 ꯖꯨꯂꯥꯏ 1979 ꯐꯥꯎꯕ ꯃꯣꯔꯥꯔꯖꯤ ꯗꯦꯁꯥꯏꯅ ꯄ꯭ꯔꯥꯏꯝ ꯃꯤꯅꯤꯁꯇꯔ ꯑꯣꯏꯈꯤ꯫ ꯃꯍꯥꯛ ꯆꯍꯤ 2ꯒ ꯅꯨꯃꯤꯠ 126ꯅꯤ ꯄ꯭ꯔꯥꯏꯝ ꯃꯤꯅꯤꯁꯇꯔ ꯑꯣꯏꯅ ꯊꯧ ꯄꯨꯈꯤ꯫ ꯃꯣꯔꯥꯔꯖꯤ ꯗꯦꯁꯥꯏ 1896ꯇ ꯄꯣꯛꯈꯤ, ꯑꯗꯨꯒ 1995ꯇ ꯃꯍꯥꯛꯀꯤ ꯑꯔꯣꯏꯕ ꯌꯥꯍꯤꯞ ꯇꯥꯟꯈꯤ꯫ ꯃꯍꯥꯛ ꯑꯁꯤ ꯆꯍꯤ 91 ꯁꯨꯔꯕ ꯈ꯭ꯋꯥꯏꯗꯒꯤ ꯑꯍꯜ ꯑꯣꯏꯔꯕ ꯄ꯭ꯔꯥꯏꯝ ꯃꯤꯅꯤꯁꯇꯔ ꯑꯃꯁꯨ ꯑꯣꯏꯈꯤ꯫ ꯃꯣꯔꯥꯔꯖꯤ ꯗꯦꯁꯥꯏꯅ ꯔꯤꯖꯥꯏꯟ ꯇꯧꯈ꯭ꯔꯕ ꯃꯇꯨꯡꯗ, 28 ꯖꯨꯂꯥꯏ 1979ꯗꯒꯤ ꯍꯧꯔꯒ 14 ꯖꯅꯋꯥꯔꯤ 1980 ꯐꯥꯎꯕ ꯆꯔꯟ ꯁꯤꯡꯅ ꯄ꯭ꯔꯥꯏꯝ ꯃꯤꯅꯤꯁꯇꯔ ꯑꯣꯏꯈꯤ꯫ ꯃꯍꯥꯛ ꯅꯨꯃꯤꯠ 170ꯅꯤ ꯄ꯭ꯔꯥꯏꯝ ꯃꯤꯅꯤꯁꯇꯔꯒꯤ ꯊꯧ ꯄꯨꯈꯤ꯫ ꯆꯔꯟ ꯁꯤꯡ 1902ꯗ ꯄꯣꯛꯈꯤ, ꯑꯗꯨꯒ 1987ꯗ ꯑꯔꯣꯏꯕ ꯌꯥꯍꯤꯞ ꯇꯥꯟꯈꯤ꯫ ꯃꯗꯨꯒꯤ ꯃꯇꯨꯡꯗ 14 ꯖꯅꯋꯥꯔꯤ 1980ꯗꯒꯤ ꯍꯧꯔꯒ 31st October 1984 ꯐꯥꯎꯕ ꯏꯟꯗꯤꯔꯥ ꯒꯥꯟꯙꯤꯅ ꯅꯤꯄꯥꯜꯁꯨꯕ ꯄ꯭ꯔꯥꯏꯝ ꯃꯤꯅꯤꯁꯇꯔ ꯑꯣꯏꯅ ꯆꯍꯤ 4ꯒ ꯅꯨꯃꯤꯠ 291ꯅꯤ ꯑꯃꯨꯛ ꯍꯟꯅ ꯄ꯭ꯔꯥꯏꯝ ꯃꯤꯅꯤꯁꯇꯔ ꯑꯣꯏꯅ ꯄꯥꯟꯈꯤ꯫ ꯏꯟꯗꯤꯔꯥ ꯒꯥꯟꯙꯤ 1917ꯗ ꯄꯣꯛꯈꯤ, ꯑꯗꯨꯒ 1984ꯗ ꯑꯔꯣꯏꯕ ꯌꯥꯍꯤꯞ ꯇꯥꯟꯈꯤ꯫ ꯏꯟꯗꯤꯔꯥ ꯒꯥꯟꯙꯤ ꯂꯩꯈꯤꯗ꯭ꯔꯕ ꯃꯇꯨꯡ, 31st October 1984ꯗꯒꯤ ꯍꯧꯔꯒ 2nd December 1989 ꯐꯥꯎꯕ ꯔꯥꯖꯤꯕ ꯒꯥꯟꯙꯤꯅ ꯆꯍꯤ 5ꯒ ꯅꯨꯃꯤꯠ 32ꯅꯤ ꯈ꯭ꯋꯥꯏꯗꯒꯤ ꯅꯍꯥ ꯑꯣꯏꯕ ꯄ꯭ꯔꯥꯏꯝ ꯃꯤꯅꯤꯁꯇꯔ ꯑꯣꯏꯅ ꯄꯥꯟꯈꯤ꯫ ꯔꯥꯖꯤꯕ ꯒꯥꯟꯙꯤ 1944ꯗ ꯄꯣꯛꯈꯤ, ꯑꯗꯨꯒ 1991ꯗ ꯃꯍꯥꯛꯀꯤ ꯑꯔꯣꯏꯕ ꯌꯥꯍꯤꯞ ꯇꯥꯟꯈꯤ꯫ ꯔꯥꯖꯤꯕ ꯒꯥꯟꯙꯤ ꯂꯩꯈꯤꯗ꯭ꯔꯕ ꯃꯇꯨꯡ, 2nd December 1989ꯗꯒꯤ ꯍꯧꯔꯒ 10 ꯗꯤꯁꯦꯝꯕꯔ 1990 ꯐꯥꯎꯕ VP ꯁꯤꯡꯅ ꯄ꯭ꯔꯥꯏꯝ ꯃꯤꯅꯤꯁꯇꯔ ꯑꯣꯏꯅ ꯅꯨꯃꯤꯠ 343ꯅꯤ ꯄ꯭ꯔꯥꯏꯝ ꯃꯤꯅꯤꯁꯇꯔ ꯑꯣꯏꯅ ꯊꯧ ꯄꯨꯈꯤ꯫ VP ꯁꯤꯡ 1931ꯗ ꯄꯣꯛꯈꯤ, ꯑꯗꯨꯒ 2008ꯇ ꯃꯍꯥꯛꯀꯤ ꯑꯔꯣꯏꯕ ꯌꯥꯍꯤꯞ ꯇꯥꯟꯈꯤ꯫ VP ꯁꯤꯡꯒꯤ ꯃꯇꯨꯡꯗ 10 ꯅꯕꯦꯝꯕꯔ 1990ꯗꯒꯤ ꯍꯧꯔꯒ 21st June 1991 ꯐꯥꯎꯕ ꯆꯟꯗ꯭ꯔꯁꯦꯈꯔꯅ 11ꯁꯨꯕ ꯄ꯭ꯔꯥꯏꯝ ꯃꯤꯅꯤꯁꯇꯔ ꯑꯣꯏꯅ ꯅꯨꯃꯤꯠ 223ꯅꯤ ꯄ꯭ꯔꯥꯏꯝ ꯃꯤꯅꯤꯁꯇꯔ ꯑꯣꯏꯅ ꯊꯧ ꯄꯨꯈꯤ꯫ ꯆꯟꯗ꯭ꯔꯁꯦꯈꯔ 1927ꯗ ꯄꯣꯛꯈꯤ, ꯑꯗꯨꯒ 2007ꯗ ꯑꯔꯣꯏꯕ ꯌꯥꯍꯤꯞ ꯇꯥꯟꯈꯤ꯫ ꯆꯟꯗ꯭ꯔꯁꯦꯈꯔꯅ ꯅꯨꯃꯤꯠ 223ꯅꯤ ꯄ꯭ꯔꯥꯏꯝ ꯃꯤꯅꯤꯁꯇꯔ ꯑꯣꯏꯅ ꯄꯥꯜꯂꯕ ꯃꯇꯨꯡ, 21st June 1991ꯗꯒꯤ ꯍꯧꯔꯒ 16 ꯃꯦ 1964 ꯐꯥꯎꯕ ꯄꯤ.ꯚꯤ. ꯅꯔꯁꯤꯝꯍ ꯔꯥꯎꯅ ꯆꯍꯤ 4ꯒ ꯅꯨꯃꯤꯠ 330ꯅꯤ ꯄ꯭ꯔꯥꯏꯝ ꯃꯤꯅꯤꯁꯇꯔ ꯑꯣꯏꯅ ꯊꯧ ꯄꯨꯈꯤ꯫ ꯃꯍꯥꯛ ꯁꯥꯎꯠꯀꯤ ꯈ꯭ꯋꯥꯏꯗꯒꯤ ꯏꯍꯥꯟ ꯍꯥꯟꯕ ꯄ꯭ꯔꯥꯏꯝ ꯃꯤꯅꯤꯁꯇꯔꯁꯨ ꯑꯣꯏꯈꯤ꯫ ꯄꯤ.ꯚꯤ. ꯅꯔꯁꯤꯝꯍ ꯔꯥꯎ 1921ꯗ ꯄꯣꯛꯈꯤ, ꯑꯗꯨꯒ 2004ꯗ ꯃꯍꯥꯛꯀꯤ ꯑꯔꯣꯏꯕ ꯌꯥꯍꯤꯞ ꯇꯥꯟꯈꯤ꯫ ꯄꯤ.ꯚꯤ. ꯅꯔꯁꯤꯝꯍ ꯔꯥꯎꯒꯤ ꯃꯇꯨꯡꯗ 16 ꯃꯦ 1996ꯇꯒꯤ ꯍꯧꯔꯒ 1st June 1996 ꯐꯥꯎꯕ ꯑꯇꯜ ꯕꯤꯍꯥꯔꯤ ꯕꯥꯖꯄꯥꯏꯅ ꯅꯨꯃꯤꯠ 16ꯅꯤ ꯄ꯭ꯔꯥꯏꯝ ꯃꯤꯅꯤꯁꯇꯔ ꯑꯣꯏꯅ ꯊꯧ ꯄꯨꯈꯤ꯫ ꯑꯇꯜ ꯕꯤꯍꯥꯔꯤ ꯕꯥꯖꯄꯥꯏꯅ ꯅꯨꯃꯤꯠ 16ꯅꯤ ꯄ꯭ꯔꯥꯏꯝ ꯃꯤꯅꯤꯁꯇꯔ ꯑꯣꯏꯅ ꯊꯧ ꯄꯨꯔꯕ ꯃꯇꯨꯡ, 1st June 1996ꯇꯒꯤ ꯍꯧꯔꯒ 21st April 1997 ꯐꯥꯎꯕ ꯑꯩꯆ.ꯗꯤ. ꯗꯦꯕꯦꯒꯧꯔꯥꯅ ꯅꯨꯃꯤꯠ 324ꯅꯤ ꯄ꯭ꯔꯥꯏꯝ ꯃꯤꯅꯤꯁꯇꯔ ꯑꯣꯏꯅ ꯄꯥꯟꯈꯤ꯫ ꯑꯩꯆ.ꯗꯤ. ꯗꯦꯕꯦꯒꯧꯔꯥ 1933ꯗ ꯄꯣꯛꯈꯤ꯫ ꯑꯩꯆ.ꯗꯤ. ꯗꯦꯕꯦꯒꯧꯔꯥꯒꯤ ꯃꯇꯨꯡꯗ 21st April 1997ꯗꯒꯤ ꯍꯧꯔꯒ 19th March 1998 ꯐꯥꯎꯕ ꯏꯟꯗꯔ ꯀꯨꯃꯥꯔ ꯒꯨꯖꯔꯥꯜꯅ ꯅꯨꯃꯤꯠ 332ꯅꯤ ꯄ꯭ꯔꯥꯏꯝ ꯃꯤꯅꯤꯁꯇꯔ ꯑꯣꯏꯅ ꯊꯧ ꯄꯨꯈꯤ꯫ ꯏꯟꯗꯔ ꯀꯨꯃꯥꯔ ꯒꯨꯖꯔꯥꯜ 1919ꯗ ꯃꯍꯥꯛ ꯄꯣꯛꯈꯤ, ꯑꯗꯨꯒ 2012ꯇ ꯃꯍꯥꯛꯀꯤ ꯑꯔꯣꯏꯕ ꯌꯥꯍꯤꯞ ꯇꯥꯟꯈꯤ꯫ ꯏꯟꯗꯔ ꯀꯨꯃꯥꯔ ꯒꯨꯖꯔꯥꯜꯅ ꯅꯨꯃꯤꯠ 332ꯅꯤ ꯄ꯭ꯔꯥꯏꯝ ꯃꯤꯅꯤꯁꯇꯔ ꯑꯣꯏꯔꯕ ꯃꯇꯨꯡ, 16ꯁꯨꯕ ꯑꯣꯏꯅ 19 ꯃꯥꯔꯆ 1998ꯇꯒꯤ ꯍꯧꯔꯒ 22nd ꯃꯦ 2004 ꯐꯥꯎꯕ ꯑꯇꯜ ꯕꯤꯍꯥꯔꯤ ꯕꯥꯖꯄꯥꯏꯅ ꯑꯃꯨꯛꯀ ꯍꯟꯅ ꯆꯍꯤ 6ꯀ ꯅꯨꯃꯤꯠ 64ꯅꯤ ꯄ꯭ꯔꯥꯏꯝ ꯃꯤꯅꯤꯁꯇꯔ ꯑꯣꯏꯅ ꯄꯥꯟꯈꯤ꯫ ꯑꯇꯜ ꯕꯤꯍꯥꯔꯤ ꯕꯥꯖꯄꯥꯏ 1924ꯗ ꯄꯣꯛꯈꯤ, ꯑꯗꯨꯒ 2018ꯗ ꯑꯔꯣꯏꯕ ꯌꯥꯍꯤꯞ ꯇꯥꯟꯈꯤ꯫ ꯑꯇꯜ ꯕꯤꯍꯥꯔꯤ ꯕꯥꯖꯄꯥꯏꯒꯤ ꯃꯇꯨꯡꯗ 22nd ꯃꯦ 2004ꯗꯒꯤ ꯍꯧꯔꯒ 26 ꯃꯦ 2014 ꯐꯥꯎꯕ ꯃꯟꯃꯣꯍꯟ ꯁꯤꯡꯅ ꯆꯍꯤ 10ꯒ ꯅꯨꯃꯤꯠ 4ꯅꯤ ꯈ꯭ꯋꯥꯏꯗꯒꯤ ꯏꯍꯥꯟ ꯍꯥꯟꯕ ꯁꯤꯈꯀꯤ ꯄ꯭ꯔꯥꯏꯝ ꯃꯤꯅꯤꯁꯇꯔ ꯑꯣꯏꯅ ꯊꯧ ꯄꯨꯈꯤ꯫ ꯃꯟꯃꯣꯍꯟ ꯁꯤꯡ 1932ꯗ ꯄꯣꯛꯈꯤ꯫ ꯃꯟꯃꯣꯍꯟ ꯁꯤꯡꯅ ꯆꯍꯤ 10ꯒ ꯅꯨꯃꯤꯠ 4ꯅꯤ ꯄ꯭ꯔꯥꯏꯝ ꯃꯤꯅꯤꯁꯇꯔ ꯑꯣꯏꯅ ꯄꯥꯜꯂꯕ ꯃꯇꯨꯡ, 26 ꯃꯦ 2014ꯗꯒꯤꯅ ꯉꯁꯤ ꯐꯥꯎꯕ ꯅꯔꯦꯟꯗ꯭ꯔ ꯃꯣꯗꯤꯅ ꯏꯟꯗꯤꯌꯥꯒꯤ ꯄ꯭ꯔꯥꯏꯝ ꯃꯤꯅꯤꯁꯇꯔ ꯑꯣꯏꯅ ꯊꯧ ꯄꯨꯔꯤ꯫ ꯅꯔꯦꯟꯗ꯭ꯔ ꯃꯣꯗꯤ 1950ꯗ ꯄꯣꯛꯈꯤ꯫ ꯚꯤꯗꯤꯑꯣ ꯑꯁꯤꯕꯨ ꯂꯣꯏꯕ ꯐꯥꯎꯕ ꯌꯦꯡꯕꯤꯕꯒꯤꯗꯃꯛ ꯚ꯭ꯌꯨꯋꯔꯁꯤꯡꯕꯨ ꯍꯥꯏꯅꯤꯡꯉꯥꯏ ꯂꯩꯇꯅ ꯊꯥꯒꯠꯆꯔꯤ꯫ ꯃꯇꯨꯡꯗꯁꯨ ꯑꯁꯤꯒꯨꯝꯕ ꯍꯦꯟꯅ ꯐꯕ, ꯍꯦꯟꯅ ꯅꯨꯡꯉꯥꯏꯕ ꯚꯤꯗꯤꯑꯣꯁꯤꯡ ꯄꯨꯊꯣꯛꯄ ꯉꯝꯖꯅꯅꯕꯒꯤꯗꯃꯛꯇ ꯆꯦꯅꯦꯜ ꯑꯁꯤꯕꯨ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯗꯨꯅ ꯁꯄꯣꯔꯠ ꯇꯧꯕꯤꯌꯨ꯫